ꯃꯌꯥꯝꯅ ꯑꯩꯅ ꯌꯨꯝꯒꯤ ꯗ꯭ꯔꯦꯁꯇ, ꯃꯃꯥꯁꯨ ꯌꯨꯝꯒꯤ ꯗ꯭ꯔꯦꯁꯇ꯫ ꯂꯥꯏꯍꯧ ꯈꯔꯗꯤ ꯐꯔꯦꯕ, ꯑꯗꯨꯒ ꯍꯥꯏ ꯃꯌꯥꯝ꯫ ꯃꯌꯥꯝ, ꯑꯩꯈꯣꯏ ꯉꯁꯤ ꯑꯌꯨꯛ ꯉꯟꯇꯥꯗ ꯕ꯭ꯔꯦꯛꯐꯥꯁ ꯇꯧꯕꯒꯤ ꯂꯥꯛꯑꯦ, ꯏꯃꯥ ꯏꯆꯥ꯫ ꯑꯗꯨꯁꯨ ꯑꯩꯈꯣꯏ ꯏꯆꯝ ꯆꯝꯕꯅꯦ, ꯇꯪꯒꯪꯒ ꯑꯣꯏꯅ ꯀꯩꯅꯣ ꯇꯧꯔꯒꯦ, ꯕ꯭ꯔꯣꯀꯣꯂꯤꯒ ꯑꯣꯏꯅ ꯇꯧꯔꯛꯑꯒꯦ꯫ ꯀꯩꯅꯣꯗꯤ, ꯑꯩꯈꯣꯏ ꯏꯃꯥ ꯏꯆꯥꯁꯦ ꯅꯥꯔꯤꯕ, ꯃꯉꯣꯟꯗ ꯂꯣꯏ ꯆꯤꯡꯁꯤꯜꯂꯤꯁꯦ ꯌꯦꯡꯉꯣ꯫ ꯅꯥꯔꯤꯕꯀꯣ, ꯑꯗꯨꯅ ꯅꯥꯕ ꯈꯔ ꯐꯒꯠꯂꯛꯄꯁꯤꯗ ꯀꯩꯅꯣ ꯇꯧꯅꯕ ꯑꯣꯏꯅ ꯇꯪꯒꯪ, ꯑꯩꯒꯤꯅ ꯏꯄꯨꯔꯣꯏꯕ, ꯏꯆꯥꯅꯨꯄꯤꯒꯤꯅ ꯄꯄꯥ, ꯄꯄꯥꯖꯤꯅ ꯍꯧꯕꯤꯔꯦ꯫ ꯑꯗꯨ ꯇꯪꯒꯪꯒ ꯁꯤꯒꯤ ꯕ꯭ꯔꯣꯀꯣꯂꯤꯒ ꯑꯗꯨ ꯇꯧꯔꯒ ꯆꯥꯗꯣꯏꯅꯦꯕ꯫ ꯆꯥꯛ ꯍꯥꯏꯌꯦ, ꯊꯥꯎ ꯀꯀꯩꯗꯣ ꯌꯥꯝ ꯀꯟꯅ ꯆꯥꯕꯗꯣ ꯀꯩꯅꯣ ꯇꯧꯗ꯭ꯔꯤꯕꯅꯤꯅ, ꯅꯨꯡꯉꯥꯏꯇ꯭ꯔꯤꯕꯅꯤꯅꯕꯀꯣ꯫ ꯇꯪꯒꯪꯁꯤ ꯑꯣꯏꯅ ꯆꯥꯔꯒꯦ꯫ ꯆꯥꯔꯣ, ꯁꯅꯥ꯫ ꯇꯨ, ꯃꯃꯥꯒꯤ ꯁꯤꯗ ꯏꯟꯖꯦꯛꯁꯟꯅꯦ꯫ ꯍꯤꯗꯥꯛꯁꯨ ꯀꯥꯞꯄꯤꯌꯦ ꯑꯩꯁꯦ꯫ ꯁꯤ ꯀꯩꯅꯣ? ꯍꯤꯗꯥꯛ ꯀꯀꯩ ꯀꯥꯞꯄꯤꯕꯀꯣ꯫ ꯀꯦꯅꯨꯂꯥ, ꯀꯦꯅꯨꯂꯥ꯫ ꯀꯦꯅꯨꯂꯥ ꯍꯥꯞꯄꯤ, ꯍꯤꯗꯥꯛ ꯀꯀꯩ ꯀꯥꯞꯄꯤꯕꯀꯣ꯫ ꯑꯗꯨꯅ ꯑꯩ ꯚꯤꯗꯤꯑꯣꯁꯦ ꯁꯨꯝ ꯑꯗꯨꯝ ꯍꯥꯞꯈ꯭ꯔꯒ ꯚꯤꯗꯤꯑꯣꯁꯦ ꯍꯥꯞꯇꯅ, ꯍꯥꯏꯗꯤ ꯂꯦꯞꯀꯗꯣꯔꯦꯕꯀꯣ꯫ ꯑꯗꯨꯗꯨꯒꯤ ꯃꯌꯥꯝ ꯁꯨꯝ ꯅꯨꯡꯉꯥꯏꯇꯕꯒꯤ ꯀꯩꯅꯣ ꯇꯧꯔꯒ ꯇꯪꯒꯪꯁꯦ ꯆꯥꯕꯗ ꯁꯨꯝ ꯀꯩꯅꯣ ꯇꯧꯖꯔꯛꯄꯅꯦ꯫ ꯃꯌꯥꯝꯅ ꯃꯦꯀꯞ ꯌꯥꯎꯗꯕꯤꯗ, ꯋꯤꯗꯥꯎꯠ ꯃꯦꯀꯞꯇ ꯃꯨꯛꯕꯥꯡ ꯇꯧꯕꯤꯔꯛꯑꯣ ꯍꯥꯏꯕꯗꯣ ꯉꯁꯤ ꯇꯥꯔꯦ꯫ ꯑꯩꯁꯨ ꯌꯨꯝꯒꯤ ꯗ꯭ꯔꯦꯁꯇ, ꯑꯩꯅ ꯌꯨꯝꯒꯤ ꯗ꯭ꯔꯦꯁꯇ, ꯃꯃꯥꯁꯨ ꯌꯨꯝꯒꯤ ꯗ꯭ꯔꯦꯁꯇ꯫ ꯑꯩꯗꯤ ꯁꯨꯃꯥꯏꯅ ꯁꯨꯝ ꯂꯩꯕꯅꯦ, ꯃꯃꯥꯗꯤ ꯂꯩꯇꯕꯅꯦ, ꯃꯦꯀꯞ ꯇꯧꯔꯒ ꯑꯦꯟꯇꯤꯕꯥꯌꯣꯇꯤꯛ ꯀꯥꯞꯄꯤ꯫ ꯐꯤꯚꯔꯗꯤ ꯂꯩꯇ꯭ꯔꯦ, ꯇꯥꯏꯐꯣꯏꯗ ꯑꯣꯏꯕꯅꯦꯕꯀꯣ, ꯑꯗꯨ ꯐꯔꯛꯑꯦ꯫ ꯍꯣꯁꯄꯤꯇꯥꯜꯗꯒ ꯆꯠꯂꯒ ꯍꯤꯗꯥꯛꯀ ꯀꯥꯞꯄꯨꯔꯕꯅꯦ ꯑꯩꯁꯨ꯫ गरम है। आप भी खा लो ना। ꯀꯣꯠꯄ ꯉꯝꯗ꯭ꯔꯦ꯫ ꯆꯥꯛꯈꯨꯝꯒꯤ ꯊꯕꯛ ꯏꯄꯨꯔꯣꯏꯕꯅ ꯍꯣꯠꯅꯔꯤ ꯍꯧꯖꯤꯛ꯫ ꯑꯩꯈꯣꯏꯅ ꯃꯖꯦ ꯂꯧꯔꯤ꯫ ꯏꯃꯥ ꯏꯆꯥꯅ ꯅꯥꯔꯕꯅꯦ, ꯃꯖꯦ ꯇꯧꯔꯦ꯫ ꯆꯥꯎ, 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 ꯆꯥꯎ꯫ ꯆꯥꯎ꯫ ꯂꯥꯏꯍꯧ ꯈꯔꯈꯔꯗꯤ ꯐꯔꯦꯕ, ꯑꯗꯨꯒ ꯂꯣꯛ ꯈꯨꯔꯤꯕ꯫ ꯑꯗꯨꯒ ꯑꯦꯟꯇꯤꯕꯥꯏꯑꯣꯇꯤꯛ꯫ ꯑꯗꯨꯗꯤ ꯃꯌꯥꯝ, ꯌꯥꯝ ꯀꯟꯅ ꯑꯩꯁꯦ ꯆꯥꯅꯤꯡꯗ꯭ꯔꯦꯕꯀꯣ꯫ ꯑꯗꯨꯗꯨꯅ ꯌꯥꯝ ꯀꯟꯅ ꯆꯥꯅꯤꯡꯗ꯭ꯔꯦ꯫ ꯑꯗꯨꯗꯨꯅ ꯐꯔꯀꯥꯟꯗ ꯑꯣꯏꯅ ꯆꯥꯖꯔꯒꯦ ꯃꯌꯥꯝ꯫ ꯚꯤꯗꯤꯑꯣ ꯁꯨꯝ ꯂꯦꯞꯄꯗꯣ ꯑꯗꯨꯗꯩꯗ ꯑꯩ ꯅꯨꯡꯉꯥꯏꯇꯕꯒꯤ ꯁꯨꯝ ꯇꯧꯖꯔꯛꯄꯅꯦꯕ ꯁꯤ, ꯇꯪꯒꯪꯁꯤꯒ ꯇꯧꯔꯒ꯫ ꯑꯗꯨ ꯃꯌꯥꯝ ꯀꯣꯟꯅ ꯑꯃꯨꯛ ꯎꯠꯆꯔꯛꯑꯒꯦ꯫ ꯕꯥꯏ꯫